ꯀꯤꯒꯅꯨ ꯏꯃꯥ ꯑꯗꯨꯃꯥꯏꯅ ꯇꯧꯔꯅꯤ ꯑꯩ ꯀꯤ ꯄꯤꯊꯛꯄ ꯂꯣꯏꯕꯗꯅꯦ ꯁꯨꯃꯥꯏꯅ ꯃꯤꯅꯤꯠ 4-5 ꯊꯝꯃꯨꯀꯣ ꯑꯣ ꯍꯥꯏꯔꯛꯑꯗꯤ ꯑꯣ ꯊꯛꯄ ꯈꯨꯗꯤꯡꯒꯤ ꯑꯗꯩ ꯊꯛꯄ ꯂꯣꯏꯕ ꯀꯥꯟꯗ ꯂꯣꯏ ꯄꯤꯕ ꯂꯣꯏꯔꯀꯥꯟꯗ ꯃꯃꯥꯏꯗꯨ ꯈꯔ ꯈꯔ ꯄꯤꯊꯛꯄꯗꯨ ꯍꯦꯟ ꯆꯥꯝꯊꯣꯛꯄꯤꯔꯒ ꯆꯪꯕꯗꯤ ꯂꯣꯏ ꯆꯪꯗꯕꯅꯦ ꯈꯔ ꯈꯔꯗꯤ ꯃꯇꯥꯏꯗꯁꯨ ꯇꯥꯕꯅꯦ ꯀꯞꯄ ꯀꯞꯄ ꯄꯤꯊꯛ ꯇꯥꯔꯦꯅꯦꯀꯣ ꯆꯥꯝꯃꯉꯥꯁꯨ ꯀꯩꯅꯣꯒꯨꯝꯕꯗꯨ ꯑꯣꯏꯔꯗꯤ ꯅꯨꯡꯉꯥꯏꯗꯣꯏꯅꯤ ꯆꯨꯞꯇ ꯈꯤꯇꯪ ꯈꯤꯇꯪ ꯍꯥꯟꯕꯅꯗꯤ ꯅꯨꯡꯉꯥꯏꯕꯅꯦꯕ ꯃꯆꯤꯟꯗꯣ ꯇꯝꯕꯤꯕ ꯑꯣꯏꯅ ꯇꯨꯝꯃꯤ ꯃꯥꯜꯂꯦ ꯏꯃꯥ ꯌꯦꯡꯍꯧꯔꯣ ꯃꯊꯪꯗ ꯄꯤꯊꯛꯄ ꯍꯩꯒꯗ꯭ꯔꯥ ꯍꯩꯅꯤꯀꯣ ꯈꯤꯇꯪ ꯈꯤꯇꯪ ꯇꯧꯔꯒꯀꯣ ꯑꯊꯥꯕ ꯑꯃꯒꯀꯣ ꯃꯊꯤ ꯃꯌꯨꯡ ꯐꯥꯏꯔꯝꯈꯤꯔꯣꯏꯀꯣ ꯃꯥ ꯋꯥꯠꯂꯤ ꯃꯥ ꯐꯖꯅ ꯊꯛꯑꯀꯥꯟꯗ ꯐꯥꯏꯗꯣꯏꯅꯤ ꯑꯣ ꯍꯣꯏ